ꯉꯁꯤꯒꯤ ꯃꯊꯦꯜꯁꯤꯗꯤ ꯏꯆꯤꯟ ꯃꯌꯥꯝꯅ ꯄꯥꯟ ꯏꯔꯣꯝꯕ ꯆꯥꯕꯤꯔꯛꯑꯣ ꯍꯥꯏꯕꯗꯨꯅꯤꯀꯣ ꯄꯥꯟ ꯏꯔꯣꯝꯕ ꯑꯃ ꯌꯥꯎꯔꯦ ꯑꯗꯨꯒ ꯌꯦꯟ ꯃꯀꯟꯒ ꯀꯂꯦꯖꯥꯒ ꯉꯧꯕꯅꯤꯀꯣ ꯁꯤꯅ ꯑꯗꯨꯒ ꯁꯤꯅ ꯉꯥ ꯃꯔꯤꯟ ꯀꯩꯀꯩ ꯉꯧꯕꯗꯣ ꯑꯗꯨꯒ ꯁꯤꯅ ꯍꯋꯥꯏ ꯃꯇꯣꯟ ꯂꯩꯔꯦ ꯉꯥ ꯇꯧꯕ ꯑꯃ ꯌꯥꯎꯔꯦ ꯑꯗꯨꯗꯤ ꯆꯥꯕ ꯍꯧꯔꯁꯤꯀꯣ ꯃꯌꯥꯡ ꯇꯨꯟꯒ ꯊꯥꯛꯄꯅꯤꯀꯣ ꯉꯁꯤꯗꯤ ꯑꯗꯣ ꯑꯍꯥꯟꯕ ꯆꯥꯛꯈꯨꯝꯁꯦ ꯏꯆꯤꯟ ꯏꯅꯥꯎ ꯃꯌꯥꯝꯗ ꯏꯟꯖꯔꯛꯀꯦ ꯁꯦ ꯃꯣꯔꯣꯛꯁꯤꯗꯤ ꯄꯥꯜꯂꯦꯍꯦ hawaan tong iromba jidi pasta re ꯄꯥꯟꯏꯔꯣꯝꯕꯗ ꯈ꯭ꯋꯥꯏꯗꯩ ꯆꯥꯟꯅꯕ ꯃꯔꯣꯏꯁꯦ ꯅꯥꯎꯁꯦꯛ ꯂꯩꯒ ꯃꯌꯥꯡ ꯇꯨꯟꯒ ꯁꯤ ꯑꯅꯤꯁꯤ ꯈꯨꯆꯥꯟꯅꯁꯤ ꯂꯩꯇ꯭ꯔꯦ